ꯉꯁꯤꯒ ꯊꯥꯅ ꯃꯅꯤꯄꯨꯔꯒꯤ ꯏꯔꯥꯡ ꯑꯁꯤ ꯅꯨꯃꯤꯠ 137 ꯁꯨꯈ꯭ꯔꯦ꯫ ꯑꯁꯤꯕ ꯃꯁꯤꯡꯅ ꯀꯌꯥꯅꯣ ꯍꯥꯏꯕ ꯍꯧꯖꯤꯛ ꯐꯥꯎꯕ ꯇꯪ ꯇꯥꯕ ꯈꯪꯕ ꯉꯝꯗ꯭ꯔꯤ꯫ ꯃꯤꯑꯣꯏ ꯂꯤꯁꯤꯡ ꯀꯌꯥ ꯑꯃꯅ ꯃꯌꯨꯝ ꯃꯀꯩ ꯂꯩꯇꯅ ꯔꯤꯂꯤꯐ ꯀꯦꯝꯞꯁꯤꯡꯗ ꯁꯩꯗꯥꯡꯗꯨꯅ ꯂꯩꯔꯤ꯫ ꯏꯔꯥꯡ ꯑꯁꯤꯅ ꯑꯁꯨꯝ ꯑꯁꯨꯝ ꯀꯨꯏꯁꯤꯜꯂꯛꯄꯒꯤ ꯃꯇꯤꯛ ꯑꯅꯧ ꯑꯅꯧꯕ ꯑꯩꯈꯣꯏꯅ ꯈꯪꯗꯕ ꯄꯥꯎ ꯀꯌꯥ, ꯋꯥꯍꯩ ꯀꯌꯥꯁꯨ ꯇꯥꯕ ꯐꯪꯂꯛꯂꯤ꯫ ꯍꯣꯕꯣ ꯁꯥꯏꯠ, ꯕꯐꯔ ꯖꯣꯟ, ꯅꯤꯑꯣ ꯀꯣꯂꯣꯅꯤꯌꯦꯂꯤꯖꯝ, LOC, ꯀꯨꯀꯤꯂꯦꯟꯅꯆꯤꯡꯕ ꯃꯤꯆꯝ ꯀꯌꯥꯅ ꯑꯃꯨꯛꯇꯁꯨ ꯈꯜꯂꯨꯗꯕ ꯋꯥꯍꯩ ꯀꯌꯥ ꯑꯃꯁꯨ ꯇꯥꯕ ꯐꯪꯂꯛꯂꯤ꯫ ꯑꯗꯨꯕꯨ ꯏꯝꯐꯥꯜ ꯃꯌꯣꯟꯗ ꯂꯩꯕ ꯃꯟꯇ꯭ꯔꯤ ꯃꯟꯗꯣꯜꯒꯤ ꯃꯆꯥꯁꯤꯡ ꯑꯃꯗꯤ ꯄꯩꯁꯥ ꯄꯥꯏꯕ ꯃꯆꯥꯁꯤꯡꯒꯤ ꯑꯣꯏꯅꯗꯤ ꯍꯟꯗꯛꯀꯤ ꯃꯇꯥꯡ ꯑꯁꯤꯗ ꯃꯅꯤꯄꯨꯔꯒꯤ ꯂꯝꯒꯤ ꯃꯃꯤꯡ ꯀꯌꯥ ꯑꯃꯁꯨ ꯈꯪꯕ ꯉꯝꯖꯈ꯭ꯔꯦ꯫ ꯀꯪꯕꯥꯏ, ꯀꯧꯇ꯭ꯔꯨꯛ, ꯐꯧꯕꯥꯛꯆꯥꯎ, ꯈꯥꯃꯦꯟꯂꯣꯛꯅꯆꯤꯡꯕ ꯂꯝ ꯀꯌꯥꯒꯤ ꯃꯃꯤꯡꯁꯤꯡ ꯈꯪꯕ ꯉꯝꯈ꯭ꯔꯦ꯫ ꯃꯇꯥꯡ ꯑꯁꯤꯗ ꯅꯤꯡꯁꯤꯡꯂꯛꯏ, ꯑꯩꯈꯣꯏꯅ ꯄꯤꯛꯂꯤꯉꯩꯗ ꯇꯝꯈꯤꯕ ꯃꯅꯤꯄꯨꯔꯒꯤ ꯁꯛꯅꯥꯏꯔꯕ ꯀꯕꯤ ꯂꯥꯏꯁ꯭ꯔꯝ ꯁꯃꯔꯦꯟꯗ꯭ꯔꯒꯤ "ꯆꯤꯡ ꯀꯥꯁꯤ ꯉꯁꯤꯗꯤ" ꯍꯥꯏꯕ ꯁꯩꯔꯦꯡ ꯑꯗꯨ꯫ ꯑꯁꯨꯛ ꯂꯤꯡꯖꯦꯜ ꯃꯥꯟꯅꯕ ꯑꯃꯠꯇ ꯑꯣꯏꯕꯒꯤ ꯋꯥꯈꯜ ꯉꯁꯤ ꯐꯥꯎꯕ ꯄꯨꯔꯛꯄ ꯉꯝꯕꯒꯤ ꯏꯍꯧ ꯂꯩꯈꯤꯗ꯭ꯔꯦ꯫ ꯑꯗꯨꯕꯨ ꯍꯟꯗꯛꯀꯤ ꯀꯨꯀꯤꯅ ꯍꯧꯔꯛꯄ ꯂꯥꯟ ꯑꯁꯤꯅ ꯃꯩꯇꯩ ꯑꯩꯈꯣꯏ ꯑꯁꯤ ꯑꯃꯠꯇ ꯑꯣꯏꯍꯟꯗꯨꯅ ꯂꯤꯡꯖꯦꯜ ꯃꯥꯟꯅꯍꯜꯂꯦ꯫ ꯃꯅꯤꯄꯨꯔ ꯑꯁꯤ ꯑꯇꯣꯞꯄ ꯏꯟꯗꯤꯌꯥꯒꯤ ꯁ꯭ꯇꯦꯠꯁꯤꯡꯒ ꯌꯦꯡꯅꯔꯨꯔꯒꯗꯤ ꯌꯥꯝꯅ ꯄꯤꯛꯄ ꯑꯃꯗꯤ ꯃꯤ ꯃꯁꯤꯡ ꯌꯥꯝꯅ ꯂꯩꯇꯕ ꯁ꯭ꯇꯦꯠ ꯑꯃꯅꯤ꯫ ꯃꯤ ꯃꯁꯤꯡ ꯌꯥꯝꯗ꯭ꯔꯒꯁꯨ ꯃꯅꯤꯄꯨꯔ ꯑꯁꯤ ꯃꯤꯅꯤ ꯏꯟꯗꯤꯌꯥ ꯑꯃꯅꯤ ꯍꯥꯏꯕꯗ ꯍꯥꯏꯃꯟꯕ ꯊꯣꯛꯂꯣꯏ꯫ ꯑꯗꯨꯕꯨ ꯍꯟꯗꯛꯀꯤ ꯂꯥꯟꯖꯥꯎ ꯑꯁꯤꯗꯗꯤ ꯃꯩꯇꯩꯅ ꯑꯇꯇꯥꯏ ꯑꯣꯏꯅ ꯔꯤꯐ꯭ꯌꯨꯖꯤꯁ ꯀꯨꯀꯤꯁꯤꯡꯒ ꯃꯅꯤꯄꯨꯔ ꯀꯟꯗꯕ ꯌꯥꯗꯦ ꯍꯥꯏꯗꯨꯅ ꯊꯋꯥꯏ ꯄꯥꯝꯃꯨꯗꯅ ꯂꯥꯟꯊꯦꯡꯅꯔꯤ꯫ ꯃꯁꯤꯒꯤ ꯀꯥꯟꯅꯕꯅ ꯃꯅꯤꯄꯨꯔꯤ ꯄꯨꯝꯕꯅ ꯐꯪꯒꯗꯧꯔꯤꯕꯅꯤ꯫ ꯍꯟꯗꯛꯇ ꯏꯀꯨꯏ ꯀꯨꯏꯗꯅ ꯃꯅꯤꯄꯨꯔꯗ ꯕꯐꯔ ꯖꯣꯟ ꯍꯥꯏꯕ ꯋꯥꯍꯩ ꯋꯥꯇꯥ ꯑꯃ ꯌꯥꯝꯅ ꯇꯣꯏꯅ ꯁꯤꯖꯤꯟꯅꯔꯛꯂꯤ ꯑꯃꯗꯤ ꯃꯁꯤꯒꯤ ꯃꯔꯨꯝꯗ ꯃꯤꯆꯝ ꯄ꯭ꯔꯖꯥ ꯑꯩꯈꯣꯏꯅ ꯈꯪꯗꯕ ꯑꯦꯛꯇꯤꯚꯤꯇꯤꯁ ꯀꯌꯥ ꯑꯃꯁꯨ ꯇꯧꯔꯤ꯫ ꯃꯅꯤꯄꯨꯔꯒꯤ ꯅ꯭ꯌꯨꯁꯄꯦꯄꯔ ꯀꯌꯥꯗ ꯐꯥꯎꯕ MLAꯁꯤꯡꯒꯤ ꯗꯤꯃꯥꯟ ꯑꯃ ꯑꯣꯏꯅ ꯕꯐꯔ ꯖꯣꯟ ꯈꯥꯏꯗꯣꯛꯇꯨꯅ ꯅꯣꯡꯃꯩ ꯀꯥꯞꯅꯕ ꯊꯤꯡꯉꯨ ꯍꯥꯏꯕꯒꯤ ꯗꯤꯃꯥꯟꯁꯨ ꯂꯩꯈ꯭ꯔꯕꯅꯤ꯫ ꯃꯤꯆꯝ ꯄ꯭ꯔꯖꯥ ꯑꯃ ꯑꯣꯏꯅ ꯑꯩꯈꯣꯏꯅ ꯇꯥꯟꯖꯥ ꯑꯁꯤꯗ ꯕꯐꯔ ꯖꯣꯟ ꯀꯔꯤꯅꯣ ꯑꯃꯗꯤ ꯃꯁꯤꯅ ꯍꯧꯖꯤꯛꯀꯤ ꯏꯔꯥꯡ ꯑꯁꯤꯗ ꯀꯔꯤ ꯀꯔꯝꯕ ꯊꯧꯗꯥꯡ ꯂꯧꯔꯤ ꯍꯥꯏꯕ ꯑꯁꯤ ꯈꯪꯖꯤꯟꯕ ꯇꯉꯥꯏ ꯐꯗꯦ ꯍꯥꯏꯅ ꯈꯟꯖꯩ꯫ ꯃꯁꯤꯒ ꯃꯔꯤ ꯂꯩꯅꯅ ꯚꯤꯗꯤꯑꯣ ꯑꯃ ꯗꯦꯂꯤ ꯗꯣꯁ ꯃꯅꯤꯄꯨꯔꯅ ꯄꯨꯗꯨꯅ ꯂꯥꯛꯆꯔꯤ꯫ ꯑꯃꯨꯛꯇꯪ ꯃꯤꯠꯌꯦꯡ ꯇꯥꯕꯤꯌꯨ꯫ ꯑꯍꯥꯟꯕꯃꯛꯇꯗ ꯕꯐꯔ ꯖꯣꯟ ꯍꯥꯏꯕꯁꯤ ꯀꯔꯤꯅꯣ ꯍꯥꯏꯕꯗꯨ ꯑꯃꯨꯛꯇꯪ ꯈꯪꯃꯤꯟꯅꯁꯤ꯫ ꯑꯩꯈꯣꯏꯅ ꯕꯐꯔ ꯖꯣꯟ ꯍꯥꯏꯔꯒꯗꯤ ꯄꯣꯂꯤꯇꯤꯀꯦꯜꯂꯤ ꯅ꯭ꯌꯨꯇ꯭ꯔꯦꯜ ꯑꯣꯏꯕ ꯃꯐꯝ ꯑꯃꯅꯤ ꯍꯥꯏꯕ ꯌꯥꯏ꯫ ꯕꯐꯔ ꯖꯣꯟ ꯑꯁꯤ ꯃꯔꯨꯑꯣꯏꯅ ꯁꯛꯇꯤ ꯂꯩꯕ ꯄꯥꯋꯔ ꯁꯦꯟꯇꯔ ꯑꯅꯤꯅ ꯀꯔꯤꯒꯨꯝꯕ ꯀꯟꯐ꯭ꯂꯤꯛ ꯑꯃ ꯊꯣꯔꯛꯄ ꯃꯇꯝꯗ ꯁꯦꯄꯔꯦꯠ ꯇꯧꯍꯟꯅꯕ ꯑꯃꯗꯤ ꯀꯟꯐ꯭ꯂꯤꯛ ꯑꯗꯨꯕꯨ ꯊꯣꯛꯍꯟꯗꯅꯕ ꯊꯝꯕ ꯑꯦꯔꯤꯌꯥ ꯑꯃꯅꯤ ꯍꯥꯏꯕ ꯌꯥꯏ꯫ ꯃꯁꯤꯒꯤ ꯈꯨꯗꯝ ꯑꯣꯏꯅ ꯍꯥꯏꯔꯕꯗ, ꯂꯩꯕꯥꯛ ꯑꯅꯤꯒꯤ ꯃꯔꯛꯇ ꯊꯝꯕ ꯃꯄꯨ ꯄꯥꯟꯗꯕ ꯂꯝ ꯃꯆꯦꯠ ꯑꯃꯅꯤ ꯍꯥꯏꯕ ꯌꯥꯏ꯫ ꯍꯥꯏꯔꯤꯕ ꯂꯝ ꯃꯆꯦꯠ ꯑꯁꯤ ꯀꯅꯥꯃꯠꯇꯅ ꯃꯄꯨ ꯑꯣꯏꯕꯁꯨ ꯌꯥꯔꯣꯏ꯫ ꯂꯝ ꯃꯆꯦꯠ ꯑꯁꯤꯅ ꯃꯔꯝ ꯑꯣꯏꯔꯒ ꯌꯨꯝꯊꯪꯅꯔꯤꯕ ꯂꯩꯕꯥꯛ ꯑꯅꯤ ꯑꯗꯨꯒꯤ ꯂꯝꯈꯩꯁꯨ ꯇꯣꯉꯥꯟ ꯇꯣꯉꯥꯟꯍꯟꯅ ꯊꯝꯒꯗꯧꯔꯤꯕꯅꯤ꯫ ꯕꯐꯔ ꯖꯣꯟ ꯂꯩꯕꯅ ꯂꯩꯕꯥꯛ ꯑꯅꯤꯒꯤ ꯃꯔꯛꯇ ꯀꯟꯐ꯭ꯂꯤꯛꯁꯨ ꯊꯣꯛꯍꯜꯂꯣꯏꯗꯧꯔꯤꯕꯅꯤ꯫ ꯃꯁꯤ ꯇꯁꯦꯡꯅ ꯄꯣꯂꯤꯇꯤꯀꯦꯜꯂꯤ ꯅ꯭ꯌꯨꯇ꯭ꯔꯦꯜ ꯑꯣꯏꯕ ꯖꯣꯟ ꯑꯃꯅꯤ ꯍꯥꯏꯕ ꯌꯥꯏ꯫ ꯕꯐꯔ ꯖꯣꯟ ꯑꯁꯤ ꯄꯣꯂꯤꯇꯤꯀꯦꯜ ꯇ꯭ꯔꯤꯇꯤ ꯅꯠꯇ꯭ꯔꯒ ꯄꯣꯂꯤꯇꯤꯀꯦꯜ ꯑꯟꯗꯔꯁꯇꯦꯟꯗꯤꯡ ꯑꯃꯗ ꯂꯩꯕꯁꯨ ꯌꯥꯏ꯫ ꯄꯣꯂꯤꯇꯤꯀꯦꯜ ꯇ꯭ꯔꯤꯇꯤ ꯍꯥꯏꯔꯒꯗꯤ ꯀꯟꯐ꯭ꯂꯤꯛ ꯊꯣꯛꯂꯤꯕ ꯂꯩꯕꯥꯛ ꯑꯅꯤ ꯑꯗꯨꯅ ꯕꯐꯔ ꯖꯣꯟ ꯍꯥꯏꯅ ꯈꯥꯏꯗꯣꯛꯂꯤꯕ ꯃꯐꯝ ꯑꯗꯨꯗ ꯁꯨꯡꯆꯪ ꯆꯪꯕ ꯌꯥꯔꯣꯏ ꯍꯥꯏꯗꯨꯅ ꯊꯤꯡꯕ ꯑꯗꯨ ꯅꯠꯇꯦ꯫ ꯃꯁꯤꯗꯤ ꯂꯩꯕꯥꯛ ꯑꯅꯤ ꯑꯗꯨꯅ ꯁꯦꯀ꯭ꯌꯨꯔꯤꯇꯤꯒꯤ ꯄꯥꯔꯠ ꯑꯃ ꯑꯣꯏꯅ ꯃꯦꯟꯇꯦꯟ ꯇꯧꯃꯤꯟꯅꯕ ꯑꯗꯨꯕꯨꯅꯤ꯫ ꯍꯧꯖꯤꯛ ꯍꯧꯖꯤꯛ ꯍꯣꯡꯀꯣꯡ ꯁꯥꯔꯤꯕ ꯕꯐꯔ ꯖꯣꯟꯒꯤ ꯈꯨꯗꯝ ꯑꯃ ꯍꯥꯏꯔꯒꯗꯤ, ꯃꯇꯝ ꯁꯥꯡꯅꯗꯒꯤ ꯂꯥꯟꯕꯨꯡ ꯑꯃ ꯑꯣꯏꯔꯒ ꯂꯥꯛꯂꯤꯕ ꯌꯨꯀ꯭ꯔꯦꯟ ꯂꯩꯕꯥꯛ ꯑꯁꯤꯅꯤ ꯍꯥꯏꯕ ꯌꯥꯏ꯫ ꯃꯔꯝꯗꯤ ꯌꯨꯀ꯭ꯔꯦꯟ ꯑꯁꯤ ꯔꯁꯤꯌꯥ ꯑꯃꯗꯤ ꯅꯥꯇꯣ ꯀꯟꯇ꯭ꯔꯤꯁꯤꯡꯒꯤ ꯕꯐꯔ ꯖꯣꯟ ꯑꯃ ꯑꯣꯏꯗꯨꯅ ꯂꯥꯛꯂꯤ꯫ ꯃꯔꯝ ꯑꯗꯨꯅ ꯕꯐꯔ ꯖꯣꯟ ꯑꯁꯤ ꯂꯝ ꯃꯆꯦꯠ ꯑꯃ ꯅꯠꯇ꯭ꯔꯒ ꯀꯟꯇ꯭ꯔꯤ ꯑꯃ ꯑꯣꯏꯕꯁꯨ ꯌꯥꯏ ꯍꯥꯏꯕ ꯑꯁꯤꯅꯤ꯫ ꯅꯦꯄꯥꯜ ꯍꯥꯏꯕ ꯂꯩꯕꯥꯛ ꯑꯁꯤꯁꯨ ꯏꯟꯗꯤꯌꯥ ꯑꯃꯗꯤ ꯆꯩꯅꯥ ꯂꯩꯕꯥꯛ ꯑꯅꯤꯒꯤ ꯕꯐꯔ ꯀꯟꯇ꯭ꯔꯤ ꯑꯃꯅꯤ꯫ ꯕꯐꯔ ꯖꯣꯟꯒꯨꯝꯕ ꯂꯝ ꯑꯃꯒ ꯍꯥꯏꯔꯒꯗꯤ ꯊꯥꯏꯂꯦꯟꯅꯤ ꯍꯥꯏꯕ ꯌꯥꯏ꯫ ꯊꯥꯏꯂꯦꯟ ꯑꯁꯤ ꯐ꯭ꯔꯦꯟꯆ ꯏꯟꯗꯣ ꯆꯩꯅꯥ ꯑꯃꯗꯤ ꯕ꯭ꯔꯤꯇꯤꯁ ꯏꯟꯗꯣ ꯆꯩꯅꯥꯒꯤ ꯕꯐꯔ ꯖꯣꯟ ꯑꯣꯏꯈꯤ꯫ ꯃꯁꯤꯅ ꯃꯔꯝ ꯑꯣꯏꯔꯒ ꯊꯥꯏꯂꯦꯟ ꯑꯁꯤ ꯂꯩꯕꯥꯛ ꯑꯃꯠꯇꯅ ꯀꯣꯂꯣꯅꯥꯏꯖ ꯇꯧꯈꯤꯗꯦ꯫ ꯑꯗꯨꯅꯕꯨ ꯊꯥꯏꯂꯦꯟ ꯑꯁꯤꯕꯨ ꯂꯦꯟ ꯑꯣꯐ ꯐ꯭ꯔꯤ ꯍꯥꯏꯅ ꯀꯧꯔꯤꯕꯅꯤ꯫ ꯕꯐꯔ ꯖꯣꯟ ꯑꯁꯤꯒꯤ ꯃꯈꯥꯗ ꯑꯃꯨꯛ ꯐ꯭ꯔꯟꯇꯤꯌꯔ ꯖꯣꯟ ꯍꯥꯏꯕ ꯖꯣꯟ ꯑꯃꯁꯨ ꯈꯥꯏꯗꯣꯛꯂꯤ꯫ ꯐ꯭ꯔꯟꯇꯤꯌꯔ ꯖꯣꯟ ꯍꯥꯏꯔꯒꯗꯤ ꯂꯝ ꯑꯅꯤꯒꯤ ꯃꯔꯛꯇ ꯂꯩꯕ ꯃꯤꯅ ꯆꯪꯅꯕ ꯉꯝꯗꯕ ꯑꯃꯗꯤ ꯆꯪꯕꯗ ꯌꯥꯝꯅ ꯋꯥꯕ ꯃꯍꯧꯁꯥꯅ ꯊꯝꯂꯝꯕ ꯃꯐꯝ ꯑꯗꯨꯕꯨꯅꯤ꯫ ꯈꯨꯗꯝ ꯑꯣꯏꯅ ꯁꯍꯥꯔꯥ ꯗꯦꯖꯥꯔꯠ, ꯑꯦꯃꯥꯖꯣꯟ ꯐꯣꯔꯦꯁꯠ ꯑꯁꯤꯅꯆꯤꯡꯕꯁꯤꯡ ꯑꯁꯤꯅꯤ꯫ ꯃꯁꯤꯒꯤ ꯑꯣꯟꯅ ꯇꯩꯅꯕꯗ ꯕꯐꯔ ꯖꯣꯟ ꯑꯁꯤꯗꯤ ꯂꯩꯕꯥꯛ ꯑꯅꯤꯅ ꯁꯦꯝꯕ ꯀꯟꯐ꯭ꯂꯤꯛ ꯊꯣꯛꯇꯅꯕ ꯑꯃꯗꯤ ꯕꯣꯔꯗꯔꯗ ꯆꯌꯦꯠꯅꯗꯅꯕ ꯁꯦꯝꯕ ꯑꯦꯔꯤꯌꯥ ꯑꯗꯨꯕꯨꯅꯤ꯫ ꯃꯔꯝ ꯑꯗꯨꯅ ꯐ꯭ꯔꯟꯇꯤꯌꯔ ꯖꯣꯟ ꯈꯨꯗꯤꯡꯃꯛ ꯕꯐꯔ ꯖꯣꯟ ꯍꯥꯏꯕ ꯌꯥꯏ, ꯑꯗꯨꯒ ꯕꯐꯔ ꯖꯣꯟ ꯈꯨꯗꯤꯡꯃꯛꯅ ꯐ꯭ꯔꯟꯇꯤꯌꯔ ꯖꯣꯟ ꯍꯥꯏꯕ ꯌꯥꯔꯣꯏ꯫ ꯚꯤꯗꯤꯑꯣ ꯑꯁꯤꯒꯤ ꯃꯈꯥ ꯇꯥꯔꯛꯄ ꯑꯣꯏꯅ ꯕꯐꯔ ꯖꯣꯟꯒꯤ ꯔꯣꯜ ꯑꯁꯤ ꯃꯅꯤꯄꯨꯔꯒꯤ ꯑꯣꯏꯔꯤꯕ ꯁꯤꯆꯨꯋꯦꯁꯟ ꯑꯁꯤꯗ ꯑꯃꯨꯛ ꯄꯨꯁꯤꯟꯁꯤ꯫ ꯍꯧꯖꯤꯛ ꯑꯩꯈꯣꯏꯒꯤ ꯑꯣꯅꯔꯦꯕꯜ MLAꯁꯤꯡꯅ ꯁꯦꯟꯇꯔꯗ ꯕꯐꯔ ꯖꯣꯟ ꯊꯝꯕꯤꯌꯨ ꯍꯥꯏꯔꯤꯕ ꯑꯁꯤ ꯀꯔꯝꯕ ꯃꯈꯜꯒꯤ ꯕꯐꯔ ꯖꯣꯟꯅꯣ ꯍꯪꯕ ꯌꯥꯏ꯫ ꯉꯁꯤ ꯀꯨꯀꯤꯁꯤꯡꯅ ꯃꯅꯤꯄꯨꯔꯗ ꯃꯈꯣꯏꯒꯤ ꯚꯥꯞꯅ ꯁꯥꯕ ꯀꯨꯀꯤꯂꯦꯟ ꯇꯥꯜꯂꯤꯕ ꯑꯁꯤ ꯃꯅꯤꯄꯨꯔꯒꯤ ꯑꯄꯨꯟꯕ ꯂꯝꯒꯤ ꯁꯔꯨꯛ 70%ꯗꯒꯤ ꯍꯦꯜꯂꯤꯕꯅꯤ꯫ ꯃꯔꯨ ꯑꯣꯏꯅ ꯕꯐꯔ ꯖꯣꯟ ꯍꯥꯏꯕꯁꯤ ꯀꯟꯇ꯭ꯔꯤ ꯑꯅꯤꯒꯤ ꯃꯔꯛꯇ ꯄꯣꯂꯤꯇꯤꯀꯦꯜ ꯇ꯭ꯔꯤꯇꯤ ꯑꯃꯒꯤ ꯃꯈꯥꯗ ꯊꯝꯕ ꯂꯝ ꯃꯆꯦꯠ ꯑꯃꯅꯤ꯫ ꯑꯗꯨꯕꯨ ꯃꯅꯤꯄꯨꯔꯁꯤꯗꯤ ꯌꯥꯝꯅ ꯄꯤꯛꯈ꯭ꯔꯕ ꯏꯟꯗꯤꯌꯥꯒꯤ ꯁ꯭ꯇꯦꯠ ꯑꯃꯅꯤ꯫ ꯑꯗꯨꯅ ꯃꯇꯧ ꯀꯔꯝꯅ ꯄꯤꯛꯈ꯭ꯔꯕ ꯃꯅꯤꯄꯨꯔ ꯑꯁꯤꯗ ꯕꯐꯔ ꯖꯣꯟ ꯍꯥꯏꯅ ꯈꯥꯏꯗꯣꯛꯂꯤꯕ? ꯍꯥꯏꯔꯤꯕ ꯕꯐꯔ ꯖꯣꯟ ꯑꯁꯤꯅ ꯃꯅꯤꯄꯨꯔꯗ ꯊꯣꯛꯂꯤꯕ ꯏꯔꯥꯡ ꯑꯁꯤꯕꯨ ꯅꯝꯊꯕ ꯉꯝꯒꯗꯧꯔꯤꯕ꯭ꯔꯥ? ꯉꯁꯤ ꯃꯅꯤꯄꯨꯔꯗ ꯕꯐꯔ ꯖꯣꯟ ꯑꯁꯤ ꯆꯤꯡ ꯑꯃꯗꯤ ꯚꯦꯂꯤꯒ ꯇꯥꯏꯅꯕ ꯂꯝꯁꯤꯡꯗ ꯁꯦꯀ꯭ꯌꯨꯔꯤꯇꯤ ꯌꯥꯝꯅ ꯀꯟꯅ ꯉꯥꯛꯇꯨꯅ ꯑꯃꯗꯤ ꯕꯥꯔꯕ ꯋꯥꯌꯔꯗ ꯐꯥꯎ ꯀꯔꯦꯟ ꯊꯥꯖꯤꯟꯗꯨꯅ ꯊꯝꯂꯤ꯫ ꯃꯁꯤꯒꯤ ꯃꯔꯨꯝꯗ ꯀꯨꯀꯤꯁꯤꯡꯅ ꯇꯠꯇꯅ ꯅꯣꯡꯃꯩ ꯕꯣꯝꯁꯤꯡ ꯇꯠꯇꯅ ꯀꯥꯞꯁꯤꯟꯗꯨꯅ ꯃꯤꯆꯝ ꯄ꯭ꯔꯖꯥ ꯀꯌꯥ ꯑꯃ ꯑꯁꯤ ꯑꯅꯥꯁꯨ ꯂꯦꯞꯇꯅ ꯊꯣꯛꯍꯟꯗꯨꯅ ꯂꯥꯛꯂꯤ꯫ ꯆꯤꯡꯒ ꯇꯥꯏꯅꯕꯗ ꯂꯩꯕ ꯃꯩꯇꯩ ꯈꯨꯟꯖꯥꯁꯤꯡꯗꯤ ꯂꯩꯕ ꯉꯝꯗꯗꯨꯅ ꯃꯌꯨꯝ ꯃꯀꯩ ꯊꯥꯗꯣꯛꯅꯗꯨꯅ ꯔꯤꯂꯤꯐ ꯀꯦꯝꯞꯇ ꯂꯩꯅꯔꯤ꯫ ꯃꯁꯤꯒꯤ ꯈꯨꯗꯣꯡꯆꯥꯕ ꯂꯧꯗꯨꯅ ꯕꯐꯔ ꯖꯣꯟꯗꯒꯤ ꯐꯥꯎꯕ ꯍꯦꯟꯅ ꯇꯝꯄꯥꯛꯂꯣꯝꯗ ꯂꯝ ꯈꯣꯞꯆꯤꯜꯂꯕ꯭ꯔꯥ ꯍꯥꯏꯅ ꯆꯤꯡꯅꯗꯕ ꯉꯝꯗꯦ꯫ ꯍꯧꯖꯤꯛ ꯍꯧꯖꯤꯛꯁꯨ National Commission of Scheduled Tribeꯇ ꯆꯤꯡꯒꯤ ꯚꯤꯂꯦꯖ 400ꯔꯣꯝ ꯇꯝꯄꯥꯛꯀꯤ ꯃꯅꯨꯡꯗ ꯆꯟꯈ꯭ꯔꯦ ꯍꯥꯏꯗꯨꯅ ꯀꯨꯀꯤꯁꯤꯡꯅ ꯋꯥꯀꯠꯇꯨꯅ ꯂꯩꯔꯤꯕꯅꯤ꯫ ꯃꯁꯤꯒꯤꯁꯨ ꯃꯊꯛꯇ ꯆꯤꯡꯒꯤ ꯚꯤꯂꯦꯖ 114 ꯇꯝꯄꯥꯛꯇ ꯂꯩꯕ ꯄꯨꯂꯤꯁ ꯁ꯭ꯇꯦꯁꯟꯒꯤ ꯖꯨꯔꯤꯁꯗꯤꯛꯁꯟ ꯃꯅꯨꯡꯗ ꯊꯝꯈ꯭ꯔꯦ, ꯆꯨꯝꯊꯣꯛꯄꯤꯌꯨ ꯍꯥꯏꯅ ꯅꯦꯁꯅꯦꯜ ꯀꯃꯤꯁꯟ ꯑꯣꯐ STꯗ ꯀꯝꯄ꯭ꯂꯦꯟ ꯇꯧꯗꯨꯅ ꯂꯩꯔꯤꯕꯅꯤ꯫ ꯇꯁꯦꯡꯅ ꯍꯥꯏꯔꯕꯗ ꯕꯐꯔ ꯖꯣꯟ ꯑꯁꯤꯗꯤ ꯃꯅꯤꯄꯨꯔꯗ ꯆꯤꯡ ꯑꯃꯗꯤ ꯚꯦꯂꯤ ꯑꯁꯤ ꯄꯨꯡꯇꯠ ꯇꯠꯅꯅꯕ ꯁꯦꯟꯇꯔꯅ ꯁꯤꯟꯕ ꯄꯣꯂꯤꯁꯤ ꯑꯃꯒꯨꯝꯕꯅꯤ꯫ ꯃꯇꯝ ꯄꯨꯝꯕꯗ ꯃꯤꯂꯤꯇꯔꯤꯒꯤ ꯃꯈꯥꯗ ꯂꯩꯒꯗꯧꯔꯤꯕ ꯃꯐꯝ ꯑꯃꯁꯨ ꯑꯣꯏꯒꯗꯧꯔꯤꯕꯅꯤ꯫ ꯑꯗꯣꯝꯅ ꯑꯃꯨꯛꯇꯪ ꯈꯟꯕꯤꯌꯨ, ꯀꯔꯤꯒꯨꯝꯕ ꯕꯐꯔ ꯖꯣꯟ ꯑꯁꯤꯅ ꯑꯔꯦꯞꯄ ꯑꯃ ꯑꯣꯏꯈꯤꯕ ꯇꯥꯔꯕꯗꯤ ꯃꯅꯤꯄꯨꯔꯒꯤ ꯃꯩꯇꯩ ꯃꯆꯥ ꯑꯃ ꯑꯣꯏꯔꯕꯁꯨ ꯆꯠꯅꯤꯡꯕ ꯃꯐꯝ ꯆꯠꯄꯗꯤ ꯐꯪꯂꯔꯣꯏ꯫ ꯑꯗꯨꯅ ꯍꯧꯖꯤꯛꯀꯤ ꯃꯅꯤꯄꯨꯔꯒꯤ MLAꯁꯤꯡꯅ ꯇꯥꯜꯂꯤꯕ ꯕꯐꯔ ꯖꯣꯟ ꯑꯁꯤ ꯃꯌꯦꯛ ꯑꯃ ꯁꯦꯡꯕ ꯑꯃ ꯇꯉꯥꯏ ꯐꯗꯦ ꯍꯥꯏꯅ ꯈꯟꯖꯩ꯫ ꯃꯔꯝꯗꯤ ꯑꯁꯣꯏꯕ ꯑꯃꯅ ꯉꯁꯤ ꯃꯤꯐꯠꯇ ꯀꯨꯀꯤꯁꯤꯡꯅ ꯇꯥꯜꯂꯤꯕ ꯀꯨꯀꯤꯂꯦꯟꯒꯤ ꯉꯝꯈꯩ ꯑꯗꯨꯗ ꯄꯣꯞ ꯂꯥꯎꯅ ꯇꯥꯈꯤꯗꯨꯅ ꯑꯁꯨꯛ ꯋꯥꯅ ꯃꯅꯤꯄꯨꯔ ꯀꯟꯅꯅꯕ ꯍꯣꯠꯅꯔꯤꯕ ꯃꯩꯇꯩ ꯃꯆꯥꯁꯤꯡꯒꯤ ꯍꯣꯠꯅꯖꯃꯟ ꯑꯔꯦꯝꯕꯗ ꯇꯥꯒꯗꯧꯔꯤ꯫ ꯃꯩꯇꯩ ꯑꯩꯈꯣꯏꯁꯨ ꯃꯩꯇꯩꯇꯒꯤ ꯑꯣꯏꯕ ꯋꯥꯈꯜ ꯈꯟꯕ ꯍꯧꯔꯁꯤ꯫ ꯏꯁꯥ ꯍꯥꯟꯅ ꯀꯟꯗꯅ ꯃꯤꯇꯣꯞꯁꯤꯡ ꯀꯟꯕ ꯌꯥꯕ ꯅꯠꯇꯦ꯫